Hello ma'am. Ngasiꯗꯤ ꯃꯌꯥꯝꯗ ꯑꯩ ꯉꯁꯤꯒꯤ ꯑꯌꯨꯛꯇꯒꯤ ꯀꯩꯀꯩ ꯇꯧꯕ ꯍꯥꯏꯕꯗꯣ ꯑꯗꯨꯒꯤ ꯊꯕꯛꯁꯤꯡꯗꯣ ꯑꯗꯨꯝ ꯈꯔ ꯎꯠꯆꯔꯛꯀꯦ ꯇꯧꯕꯅꯤꯀꯣ. ꯑꯗꯣ ꯃꯌꯥꯝꯅ ꯑꯍꯥꯟꯕꯃꯛꯇꯗ ꯑꯩꯒꯤ ꯆꯦꯅꯦꯜ ꯑꯁꯤ ꯁꯕꯁꯀ꯭ꯔꯥꯏꯕ ꯇꯧꯁꯟꯕꯤꯔꯝꯃꯣ, ꯂꯥꯏꯛ ꯇꯧꯕꯤꯔꯝꯃꯣ, ꯑꯃꯗꯤ ꯁꯦꯌꯔ ꯇꯧꯕꯤꯔꯝꯃꯣꯀꯣ. ꯉꯁꯤꯁꯦ ꯅꯍꯥꯟꯉꯩꯗꯤ ꯑꯉꯥꯡꯁꯤꯡ ꯁ꯭ꯀꯨꯜ ꯚꯦꯀꯦꯁꯟ ꯄꯤꯅꯀꯣ ꯁꯝꯃꯔꯒꯤ. ꯉꯁꯤꯗꯤ ꯚꯦꯀꯦꯁꯟ ꯍꯥꯡꯉꯦ ꯏꯆꯥꯅꯨꯄꯤꯒꯤꯁꯨ. ꯑꯗꯨꯅ ꯃꯥ ꯉꯁꯤꯁꯦ ꯁ꯭ꯀꯨꯜ ꯆꯠꯇꯣꯏꯅꯤ. ꯑꯗꯨꯅ ꯃꯣꯏ ꯁ꯭ꯀꯨꯜ ꯆꯠꯄ ꯍꯧꯔꯗꯤ ꯊꯕꯛ ꯌꯥꯝ ꯆꯤꯜꯂꯦꯕ. ꯅꯍꯥꯟꯉꯩꯗꯤ ꯃꯣꯏ ꯁ꯭ꯀꯨꯜ ꯆꯠꯇꯕꯅꯤꯅ ꯁꯨꯝ ꯊꯕꯛ ꯀꯣꯝꯃꯦꯕ. ꯑꯗꯣ ꯍꯧꯖꯤꯛꯇꯤ ꯃꯣꯏ ꯁ꯭ꯀꯨꯜ ꯆꯠꯄ ꯍꯧꯔꯛꯇꯣꯔꯦ. ꯉꯁꯤꯗꯒꯤ ꯍꯧꯔꯅꯤ. ꯑꯗꯨꯅ ꯊꯕꯛꯇꯤ ꯆꯤꯜꯂꯅꯤ. ꯑꯗꯣ ꯃꯣꯏ ꯁ꯭ꯀꯨꯜ ꯆꯠꯂꯗꯤ ꯊꯕꯛ ꯀꯃꯥꯏ ꯇꯧꯕ ꯀꯩꯗꯧꯕ ꯍꯥꯏꯕꯗꯣ ꯑꯗꯨꯁꯨ ꯃꯌꯥꯝ ꯌꯦꯡꯃꯤꯟꯅꯔꯁꯤꯀꯣ. ꯑꯗꯣ ꯐꯔꯦ, ꯚꯤꯗꯤꯑꯣꯁꯦ ꯍꯧꯔꯁꯤ. ꯃꯌꯥꯝ ꯁꯤꯒꯤ ꯇꯤꯐꯤꯟꯁꯦꯀꯣ ꯑꯩꯅ ꯅꯍꯥꯟ ꯃꯤꯁꯣꯗꯒꯤ ꯂꯧꯕꯅꯦꯕ. ꯑꯁꯦ ꯑꯩꯅ ꯑꯉꯥꯡꯒꯤ ꯁ꯭ꯀꯨꯜꯒꯤ ꯏꯆꯥꯅꯨꯄꯤꯒꯤ ꯇꯤꯐꯤꯟꯗꯣ ꯍꯥꯟꯅꯒꯤ ꯄ꯭ꯂꯥꯁꯇꯤꯛꯅ ꯑꯣꯏꯕꯗꯣ, ꯄ꯭ꯂꯥꯁꯇꯤꯛꯇꯣ ꯅꯨꯡꯉꯥꯏꯇꯦꯅ, ꯑꯁꯥꯕ ꯍꯥꯄꯛꯄꯗ ꯆꯥꯕꯁꯨ ꯐꯠꯇꯦꯅ ꯄ꯭ꯂꯥꯁꯇꯤꯛꯇ ꯍꯥꯞꯄꯁꯦ. ꯑꯗꯨꯅ ꯑꯩꯅ ꯁꯤꯅ ꯐꯒꯗ꯭ꯔꯥ ꯍꯥꯏꯅ ꯑꯁꯤ ꯑꯣꯏꯅ ꯂꯧꯕꯅꯦꯕ, ꯏꯁꯇꯤꯜꯒꯤꯁꯦ. ꯄꯣꯠꯁꯨ ꯌꯥꯝ ꯐꯔꯝꯃꯤ. ꯁꯦ ꯃꯅꯨꯡꯗ ꯑꯁꯤꯒꯤ ꯀꯩꯅꯣ ꯃꯆꯥ, ꯇꯤꯐꯤꯟ ꯃꯆꯥ ꯑꯃꯁꯨ ꯃꯅꯨꯡꯗ ꯁꯨꯝ ꯌꯥꯎꯔꯒ ꯁꯤꯗ ꯑꯩꯈꯣꯏꯅ ꯍꯤꯟꯖꯥꯡ ꯍꯥꯞꯅꯤꯡꯉꯁꯨ, ꯑꯗꯒꯤ ꯗꯤꯆꯥ ꯑꯉꯥꯡ ꯇꯟ ꯍꯥꯞꯄ ꯃꯇꯝꯗ ꯁꯣꯁ ꯈꯪꯗꯦ, ꯗꯤꯆꯥ ꯃꯣꯏꯅ ꯆꯥꯅꯤꯡꯕ ꯆꯠꯅꯤ ꯀꯩꯀꯥ ꯍꯥꯞꯄꯗꯣ ꯑꯗꯨꯁꯨ ꯇꯣꯉꯥꯟꯅ ꯑꯗꯨꯝ ꯍꯥꯞꯄ ꯌꯥꯔꯦꯀꯣ. ꯑꯃ ꯑꯆꯧꯕꯁꯤꯒꯅ ꯇꯟ ꯍꯥꯞꯄꯒ, ꯃꯆꯥꯁꯤꯗ ꯗꯤꯆꯥ ꯍꯥꯞꯅꯤꯡꯕ ꯃꯣꯏꯅ ꯑꯇꯣꯞꯄ ꯑꯦꯛꯁꯇ꯭ꯔꯥ ꯌꯥꯎꯕ ꯀꯩꯅꯣꯗꯣ ꯑꯗꯨ ꯁꯨꯝ ꯍꯥꯞꯄꯒ ꯁꯨꯃꯥꯏꯅ ꯁꯨꯝ ꯄꯤꯕ ꯌꯥꯔꯦꯀꯣ. ꯑꯗꯣ ꯄꯣꯠꯁꯦ ꯌꯥꯝ ꯐꯔꯝꯃꯤ. ꯏꯁꯇꯤꯜ ꯑꯣꯏꯁꯨ ꯐꯠꯇꯕ ꯀ꯭ꯋꯥꯂꯤꯇꯤ ꯂꯩꯅ ꯏꯁꯇꯤꯜꯁꯦ ꯀ꯭ꯋꯥꯂꯤꯇꯤꯁꯨ ꯌꯥꯝ ꯐꯔꯝꯃꯤ. ꯄꯣꯠꯁꯨ ꯌꯥꯝ ꯐꯩ, ꯆꯦꯛꯁꯤꯜꯂꯤ. ꯃꯥꯒꯤ ꯂꯣꯛ ꯀꯩꯅꯣꯒꯤꯁꯦ ꯑꯁꯤꯁꯨ ꯌꯥꯝꯅ ꯑꯉꯥꯡꯁꯤꯡꯅ ꯍꯥꯡꯗꯣꯛ ꯍꯥꯡꯖꯤꯟꯗ ꯅꯨꯡꯉꯥꯏꯒꯗꯕ ꯀꯩꯅꯣꯅꯦꯕꯁꯦ. ꯑꯩꯈꯣꯏꯒꯤ ꯑꯉꯥꯡꯅ ꯍꯥꯡꯗꯣꯛꯄꯗ ꯋꯥꯕ ꯆꯤꯟꯕ ꯂꯩꯅ ꯑꯗꯨ ꯑꯣꯏꯗꯦꯕ ꯁꯤꯁꯦ. ꯑꯁꯤ ꯌꯥꯝꯅ ꯅꯨꯡꯉꯥꯏ ꯄꯣꯠꯁꯦ. ꯑꯩꯅ ꯅꯍꯥꯟ ꯂꯧꯕꯅꯦ. ꯃꯤꯁꯣ ꯄꯣꯠ ꯌꯥꯝ ꯐꯩ. ꯀꯩꯅꯣꯒ ꯆꯣꯀ꯭ꯂꯦꯠꯀ ꯑꯣꯏꯅ ꯍꯥꯞꯄꯤꯔꯦ. ꯆꯣꯀ꯭ꯂꯦꯠ ꯆꯣꯀ꯭ꯂꯦꯠ ꯑꯉꯥꯡ ꯑꯃꯗꯤ ꯌꯥꯝ ꯄꯥꯝꯃꯦꯕ ꯁꯤꯅ.
ꯑꯩ ꯍꯧꯖꯤꯛ ꯑꯉꯥꯡ ꯂꯧꯕ ꯑꯃꯨꯛ ꯆꯠꯂꯨꯔꯒꯦ ꯁ꯭ꯀꯨꯜꯗ ꯑꯩ ꯑꯉꯥꯡ ꯂꯧꯕ ꯆꯠꯄꯒꯤ ꯂꯣꯏꯁꯤꯟꯕ ꯂꯣꯏꯔꯦ ꯑꯗꯨꯗꯤ ꯑꯩ ꯏꯃꯥꯟꯅꯕꯤ ꯑꯃꯒ ꯆꯠꯃꯤꯟꯅꯗꯣꯏꯅꯤ ꯏꯃꯥꯟꯅꯕꯤꯁꯦ ꯃꯥꯏ ꯃꯆꯥꯁꯨ ꯑꯩꯒꯤ ꯁ꯭ꯀꯨꯜꯗ ꯑꯉꯥꯡ ꯇꯝꯕꯗꯨꯗ ꯄꯨꯟꯅ ꯇꯝꯕꯀꯣ ꯑꯗ ꯃꯥꯒ ꯑꯩꯒ ꯄꯨꯟꯅ ꯂꯧꯕ ꯆꯠꯃꯤꯟꯅꯗꯣꯏꯅꯤ ꯃꯥꯛꯁꯨ ꯂꯥꯛꯑꯅꯤ ꯍꯧꯖꯤꯛ ꯑꯗꯨꯒ ꯃꯥꯒ ꯑꯩꯒ ꯄꯨꯟꯅ ꯆꯠꯃꯤꯟꯅꯗꯣꯏꯅꯤ ꯂꯧꯕ ꯆꯠꯂꯁꯤꯀꯣ ꯑꯗꯨꯗꯤ ꯆꯠꯂꯦ ꯑꯩꯈꯣꯏ ꯍꯧꯖꯤꯛ ꯑꯉꯥꯡ ꯂꯧꯕ ꯑꯩꯈꯣꯏ ꯏꯃꯥꯟꯅꯕꯤꯁꯤ ꯌꯧꯗꯣꯔꯦ ꯈꯔ ꯋꯥꯠꯂꯤ ꯅꯨꯡꯁꯥꯁꯦ ꯌꯥꯝ ꯁꯥꯏ Xà bóng Rồi ngon đây. cái dùng thì mình xà kìa mà ngại đấy. Hả? Lấy ra đâu ạ? Hầu ra. Đi thà đấy. Qua bra. Quay. Qua bra ba. Cái gì bị lao lẳng là cái này. Sẽ han bên này nè. Sana. Arsi. Cái nán ra rồi. Cha deh, mak iskan kalau ni cha deh. Chúng dầu re coi hơi chị. La cha la. Hãy đốt cái này sẽ lo sẽ. Đâu? ꯃꯌꯥꯝ ꯉꯁꯤꯗꯤ ꯑꯩꯒꯤ ꯚꯤꯗꯤꯑꯣꯁꯦ ꯑꯩꯅ ꯍꯥꯏꯖꯈꯤꯕꯅꯦ ꯑꯌꯨꯛꯇꯀꯣ ꯑꯩꯒꯤ ꯚꯤꯗꯤꯑꯣꯁꯦ ꯑꯌꯨꯛꯇꯒꯤꯅ ꯅꯨꯡꯊꯤꯟ ꯐꯥꯎꯕꯒꯤ ꯅꯝꯖꯔꯛꯀꯦ ꯍꯥꯏꯗꯅꯀꯣ ꯑꯗꯣ ꯑꯩ ꯅꯨꯡꯊꯤꯟꯁꯤꯗꯤ ꯑꯩ ꯚꯤꯗꯤꯑꯣ ꯅꯝꯕ ꯉꯝꯖꯍꯧꯗ꯭ꯔꯦ ꯑꯩꯉꯣꯟꯗ ꯈꯨꯗꯣꯡ ꯆꯥꯗꯕ ꯑꯃ ꯂꯩꯗꯅꯀꯣ ꯑꯗꯣ ꯃꯌꯥꯝ ꯋꯥꯔꯧꯕꯤꯕ ꯌꯥꯗꯦ ꯑꯗꯣ ꯑꯌꯨꯛꯀꯤ ꯀꯩꯅꯣꯗꯤ ꯈꯔ ꯍꯥꯞꯆꯈꯤꯕꯅꯤꯀꯣ ꯑꯗꯣ ꯉꯁꯤꯒꯤ ꯅꯨꯡꯊꯤꯟꯒꯤ ꯑꯣꯏꯅꯗꯤ ꯑꯩ ꯅꯨꯡꯊꯤꯟꯗ ꯉꯁꯤꯒꯤ ꯑꯉꯥꯡꯒꯤ ꯁꯪꯒꯣꯝ ꯄꯤꯊꯛꯈ꯭ꯔꯦ ꯑꯗꯣ ꯃꯦꯒꯤ ꯈꯔ ꯊꯣꯡꯉ ꯄꯤꯖꯈ꯭ꯔꯦ ꯑꯗꯣ ꯑꯇꯩꯗꯤ ꯑꯩ ꯅꯝꯕ ꯉꯝꯗ꯭ꯔꯦ ꯑꯗꯨꯁꯨ ꯑꯩ ꯅꯝꯕ ꯉꯝꯍꯧꯗ꯭ꯔꯦꯀꯣ ꯍꯧꯖꯤꯛ ꯁꯟꯗꯥ ꯍꯣꯏ ꯆꯠꯂꯛꯑꯦ ꯁꯟꯗꯥꯒꯤ ꯙꯨꯞ ꯊꯥꯕꯁꯨ ꯂꯣꯏꯔꯦ ꯅꯨꯡꯗꯥꯡ ꯃꯝꯕꯕꯨꯗꯤ ꯃꯝꯗ꯭ꯔꯤꯀꯣ ꯍꯧꯖꯤꯛꯀꯣ ꯑꯗꯣ ꯉꯁꯤꯒꯤ ꯀꯩꯅꯣꯁꯤꯗꯤ ꯉꯁꯤꯒꯤ ꯚꯤꯗꯤꯑꯣꯁꯤꯗꯤ ꯑꯩ ꯁ꯭ꯋꯥꯏꯗ ꯑꯗꯨꯝ ꯂꯣꯏꯁꯤꯜꯂꯒꯦ ꯑꯗꯣ ꯃꯌꯥꯝꯅ ꯑꯩꯒꯤ ꯆꯦꯅꯦꯜ ꯑꯁꯤꯕꯨ ꯂꯥꯏꯛ ꯇꯧꯕꯤꯔꯝꯃꯨ ꯁꯕꯁꯀ꯭ꯔꯥꯏꯕ ꯇꯧꯕꯤꯔꯝꯃꯨꯀꯣ ꯌꯥꯝꯅ ꯅꯨꯡꯁꯤꯕꯤꯗꯨꯅ ꯁꯤꯌꯥꯔꯁꯨ ꯇꯧꯕꯤꯔꯝꯃꯨ ꯐꯔꯦ ꯑꯗꯨꯗꯤ ꯑꯩꯒꯤ ꯚꯤꯗꯤꯑꯣꯁꯦ ꯁ꯭ꯋꯥꯏꯗ ꯂꯣꯏꯁꯤꯜꯂꯒꯦꯀꯣ